ꯇꯔꯥꯝꯅ ꯃꯣꯏꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯗꯤ ꯑꯩ ꯃꯌꯥꯝꯗ ꯌꯥꯝꯅ ꯀꯥꯟꯅꯒꯗꯕ, ꯃꯃꯥ ꯑꯃ ꯑꯣꯏꯕꯁꯤꯡꯒꯤ ꯑꯣꯏꯔꯒꯗꯤ ꯌꯥꯝ ꯁꯥꯊꯤꯅ ꯀꯥꯟꯅꯕ ꯚꯤꯗꯤꯑꯣ ꯑꯣꯏꯗꯣꯏꯅꯦ꯫ ꯍꯥꯏꯕꯗꯤ ꯅꯧꯅ ꯃꯃꯥ ꯑꯣꯏꯔꯛꯏꯕ, ꯍꯥꯟꯅꯒꯤ ꯑꯣꯏꯈ꯭ꯔꯕ ꯑꯣꯏꯔꯒꯁꯨ ꯍꯧꯖꯤꯛ ꯍꯧꯖꯤꯛ ꯅꯧꯅ ꯃꯃꯥ ꯑꯣꯏꯔꯤꯕ, ꯍꯧꯖꯤꯛ ꯍꯧꯖꯤꯛ ꯈꯣꯡꯒ꯭ꯔꯥꯎꯗ ꯃꯌꯨꯡ ꯍꯥꯟꯖꯜꯂꯤꯕ ꯑꯉꯥꯡꯁꯤꯡꯒꯤ ꯑꯣꯏꯔꯒꯗꯤ ꯌꯥꯝ ꯁꯥꯊꯤꯅ ꯀꯥꯟꯅꯕ ꯑꯣꯏꯗꯣꯏꯅꯦ꯫ ꯑꯆꯧꯕ ꯑꯉꯥꯡꯁꯤꯡꯁꯨ ꯑꯗꯨꯝ ꯍꯥꯟꯖꯜꯂꯤꯗꯅꯀꯣ, ꯑꯗꯨꯒ ꯑꯉꯥꯡ ꯃꯆꯥꯁꯨ ꯑꯗꯨꯝ, ꯍꯥꯏꯗꯤ, ꯑꯗꯨꯝ ꯆꯥꯎꯔꯦ ꯍꯥꯏꯅ ꯃꯃꯥꯗ "ꯃꯃꯥ, ꯃꯄꯥꯟ ꯊꯣꯛꯅꯤꯡꯉꯦ" ꯍꯥꯏꯕ ꯉꯝꯗꯕ ꯑꯉꯥꯡꯁꯨ ꯃꯌꯥꯝ ꯑꯃ ꯂꯩꯇ꯭ꯔꯅꯦꯀꯣ꯫ ꯑꯗꯨꯁꯤꯡꯒꯤ ꯑꯣꯏꯔꯒꯁꯨ ꯌꯥꯝ ꯁꯥꯊꯤꯅ ꯀꯥꯟꯅꯕ ꯑꯣꯏꯗꯣꯏꯅꯦ꯫ ꯀꯩꯒꯤꯅꯣ ꯍꯥꯏꯕꯗ ꯑꯩꯉꯣꯟꯗ ꯀꯥꯟꯅꯕꯗꯨꯅ ꯑꯩ ꯃꯌꯥꯝꯗꯁꯨ ꯁꯤꯌꯔ ꯇꯧꯖꯩꯅꯦꯕꯀꯣ꯫ ꯑꯗꯣ ꯃꯌꯥꯝ, ꯑꯩꯁꯦ ꯃꯆꯥꯊꯣꯏ ꯄꯣꯛꯂꯛꯑꯕ ꯃꯇꯨꯡꯗꯒꯤꯀꯣ, ꯑꯩꯁꯦ ꯗꯥꯏꯄꯔ ꯂꯩꯕꯗ, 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 ꯗꯥꯏꯄꯔꯗꯇꯅꯀꯣ ꯄꯩꯁꯥꯁꯦ ꯀꯌꯥ ꯃꯇꯤꯛꯀꯤ ꯂꯣꯏ ꯍꯥꯏꯕꯗ ꯃꯃꯥ ꯑꯃ ꯑꯣꯏꯕꯁꯤꯡꯅꯇ ꯈꯪꯉꯝꯗꯣꯏꯅꯦꯕꯀꯣ꯫ ꯀꯩꯒꯤꯅꯣ ꯍꯥꯏꯕꯗ ꯍꯦꯛ ꯃꯥꯁꯦ ꯄꯣꯛꯂꯛꯄ ꯃꯇꯝꯗꯨꯒꯤ ꯑꯩꯅ ꯃꯥꯒꯤ ꯗꯥꯏꯄꯔ ꯁꯤꯖꯤꯟꯅꯔꯛꯄꯁꯤꯅ ꯍꯧꯖꯤꯛ ꯍꯧꯖꯤꯛ ꯐꯥꯎꯕ ꯗꯥꯏꯄꯔꯁꯦ ꯁꯤꯖꯤꯟꯅꯔꯤꯑꯕꯀꯣ꯫ ꯂꯩ ꯂꯩꯗꯅ ꯀꯦꯟꯇꯤꯟꯗꯩꯁꯨ ꯂꯧꯋꯦ, ꯑꯩ ꯕ꯭ꯂꯣꯛꯇꯁꯨ ꯃꯌꯥꯝꯅ ꯎꯕꯤꯔꯤꯗꯨꯅꯦꯕ, ꯃꯥꯔꯀꯦꯠꯇꯒꯤ ꯑꯩ ꯂꯧꯋꯦ꯫ ꯄꯩꯁꯥꯁꯦ ꯑꯦꯛꯗꯝ ꯍꯥꯏꯅ ꯀꯥꯟꯅꯗꯦ꯫ ꯍꯥꯏꯗꯤ ꯃꯥꯒꯤꯗꯃꯛꯇꯀꯣ ꯄꯩꯁꯥꯁꯦ ꯑꯦꯛꯗꯝ ꯖꯔ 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 ꯖꯔꯅꯤꯀꯣ ꯂꯣꯏꯔꯤꯁꯦ꯫ ꯑꯗꯨꯃꯛꯄꯨ ꯍꯥꯞꯇꯕꯗꯤ ꯌꯥꯗꯕꯅꯤꯅ, ꯑꯩꯅ ꯁꯤꯖꯤꯟꯅꯗꯕꯗꯤ ꯌꯥꯗꯕꯅꯤꯅ ꯑꯗꯨꯝ ꯁꯤꯖꯤꯟꯅꯩ꯫ ꯃꯊꯧ ꯇꯥꯕ ꯀꯧꯕꯅꯤꯅ, ꯍꯥꯏꯗꯤ ꯄꯩꯁꯥ ꯇꯥꯡꯉꯁꯨ ꯍꯣꯡꯉꯁꯨ ꯁꯤꯖꯤꯟꯅꯗꯕ ꯌꯥꯗꯕꯅꯤꯅ ꯑꯗꯨꯝ ꯁꯤꯖꯤꯟꯅꯗ꯭ꯔꯅꯦꯀꯣ꯫ ꯑꯗꯣ ꯍꯧꯖꯤꯛꯇꯤ ꯑꯩ ꯑꯗꯨꯒꯤ ꯄꯩꯁꯥ ꯁꯥꯏꯠ ꯑꯃꯗ ꯆꯠꯄꯁꯤꯡꯗꯣ ꯑꯩꯒꯤ ꯄꯩꯁꯥ ꯁꯦꯚꯤꯡ ꯇꯧꯕꯒꯤ ꯌꯥꯝꯅ ꯀꯥꯟꯅꯕ ꯑꯃ ꯐꯪꯉꯦꯕꯀꯣ꯫ ꯑꯗꯨ ꯀꯩꯅꯣ ꯍꯥꯏꯅ ꯃꯌꯥꯝꯗ ꯍꯥꯏꯔꯒꯗꯤ ꯃꯌꯥꯝꯗ ꯎꯠꯆꯔꯛꯀꯦ꯫ ꯁꯤꯗ ꯂꯩꯖꯔꯦ ꯑꯁꯤꯒꯤ ꯗꯥꯏꯄꯔꯁꯦ꯫ ꯁꯤꯁꯨ ꯗꯥꯏꯄꯔꯅꯤ, ꯁꯤꯅ ꯀ꯭ꯂꯣꯊ ꯗꯥꯏꯄꯔ ꯍꯥꯏꯕ ꯇꯥꯔꯦ꯫ ꯁꯤꯁꯦ ꯑꯩꯈꯣꯏꯅ ꯋꯥꯁꯦꯕꯜ ꯗꯥꯏꯄꯔꯅꯦꯕꯀꯣ꯫ ꯁꯤꯒꯤ ꯗꯥꯏꯄꯔꯁꯦ ꯑꯩꯈꯣꯏꯅ ꯋꯥꯁ ꯇꯧꯊꯣꯛꯄꯁꯨ ꯌꯥꯏ꯫ ꯑꯗꯣ ꯁꯤꯁꯦ ꯑꯩꯈꯣꯏ ꯃꯆꯥꯊꯣꯏꯗ ꯑꯩꯅ ꯁꯦꯠꯍꯜꯂꯒꯁꯨ ꯃꯌꯥꯝꯗ ꯎꯠꯆꯔꯛꯀꯦ꯫ ꯑꯩ ꯍꯥꯏꯖꯅꯩ ꯅꯠꯇꯦꯕꯀꯣ, ꯀꯌꯥ ꯃꯇꯤꯛꯀꯤ ꯀꯝꯐꯣꯔꯇꯦꯕꯜ ꯑꯣꯏ ꯍꯥꯏꯕꯗꯣ꯫ ꯗꯥꯏꯄꯔꯗ ꯋꯥꯁ ꯇꯧꯕ ꯍꯥꯏꯔꯒꯗꯤ ꯁꯤ ꯄꯨꯝꯅꯃꯛꯁꯦ ꯁꯨꯗꯣꯏ ꯅꯠꯇꯦꯀꯣ꯫ ꯁꯤꯁꯦ ꯃꯥꯒꯤ ꯁꯤꯗ ꯌꯦꯡꯉꯣ, ꯁꯤꯗ ꯇꯤꯛ ꯃꯌꯥꯝ ꯎꯠꯂꯤꯁꯦ ꯎꯔꯕ? ꯁꯤꯗ ꯕꯇꯟ ꯃꯌꯥꯝ ꯎꯠꯂꯤꯁꯦ, ꯁꯤꯒꯤ ꯕꯇꯟꯁꯤꯅ ꯑꯩꯈꯣꯏꯅ ꯁꯤꯒ ꯁꯤ ꯁꯨꯃꯥꯏꯅ ꯅꯪ ꯁꯤꯗ ꯄꯥꯅꯤꯡꯉꯦ, ꯁꯤꯗ ꯄꯥꯅꯤꯡꯉꯦ, ꯁꯤꯗ ꯄꯥꯅꯤꯡꯉꯦ, ꯂꯣꯏ ꯄꯨꯝꯅꯃꯛꯇ ꯌꯥꯏꯕꯀꯣ꯫ 3 ꯃꯟꯠꯇꯒꯤꯅ 3 ꯏꯌꯔ ꯐꯥꯎꯕꯒꯤ ꯌꯥꯗꯣꯏꯅꯦ꯫ ꯑꯀꯨꯞꯄꯤ ꯖꯥꯠꯀꯤ ꯐꯤꯗꯣ ꯅꯠꯇꯦꯕ, ꯁꯤꯗ ꯂꯩꯕ ꯀꯂꯔꯁꯤꯅ ꯁꯤꯗ ꯑꯗꯨꯝ ꯑꯣꯏꯗꯣꯏꯅꯤ, ꯁꯨꯃꯥꯏꯅ ꯑꯗꯨꯝ ꯂꯩꯗꯣꯏꯅꯦꯕꯀꯣ꯫ ꯁꯤ ꯁꯤꯖꯤꯟꯅꯕꯁꯤꯒꯤ ꯌꯥꯝ ꯀꯥꯟꯅꯕꯁꯤꯡꯗꯨꯅꯤ ꯑꯩꯅ ꯃꯌꯥꯝꯗ ꯇꯥꯛꯂꯛꯏꯁꯦ꯫ 3 ꯃꯟꯠꯀꯤ ꯑꯣꯏꯔꯒꯅ ꯁꯤꯗꯩꯁꯤꯗ ꯁꯤ ꯌꯥꯎꯔꯤꯁꯦ, ꯁꯤ ꯃꯆꯥꯁꯤꯅ ꯑꯣꯏꯗꯣꯏꯅꯦꯕ꯫ ꯑꯗꯨꯒ ꯆꯥꯎꯔꯛꯑꯒ ꯁꯤꯁꯦ ꯑꯃꯨꯛ ꯐꯣꯜ ꯇꯧꯔꯒ ꯑꯗꯨꯝ ꯁꯨꯃꯥꯏꯅ ꯇꯧꯔꯒ ꯁꯤꯒ ꯂꯥꯛꯇꯣꯏꯅꯦꯕ ꯑꯃꯨꯛꯀ ꯀꯣ꯫ ꯁꯤ ꯑꯆꯧꯕꯁꯤꯒ ꯂꯥꯛꯇꯣꯏꯅꯦ꯫ ꯆꯥꯎꯔꯛꯄꯒꯤ ꯃꯇꯨꯡ ꯏꯟꯅ ꯑꯗꯨꯝ ꯍꯥꯏꯕ ꯇꯤꯞ ꯇꯤꯞꯁꯤꯒ ꯑꯗꯨꯝ ꯄꯥꯟꯕ ꯌꯥꯗꯣꯏꯅꯦ꯫ ꯑꯗꯣ ꯌꯦꯡꯉꯣ ꯃꯌꯥꯝ, ꯁꯤꯁꯦ ꯁꯤꯖꯤꯟꯅꯕꯗꯒꯤꯗꯤ ꯑꯩꯗꯤ ꯍꯧꯖꯤꯛ ꯄꯩꯁꯥ ꯃꯌꯥꯝꯅ ꯀꯟꯕ ꯉꯝꯃꯦ꯫ ꯅꯨꯡꯇꯤꯒꯤ ꯗꯥꯏꯄꯔ ꯅꯣꯡꯃꯗ, ꯅꯣꯏ ꯊꯥꯖꯔꯣꯏꯀꯣ, ꯅꯣꯡꯃꯗ ꯑꯩꯅ ꯁꯤꯖꯤꯟꯅꯔꯤꯕ ꯗꯥꯏꯄꯔꯁꯦ, ꯗꯥꯏꯄꯔꯒꯤ ꯑꯦꯗꯚꯔꯇꯥꯏꯁ ꯇꯧꯕꯗꯗꯤ ꯍꯥꯏꯕꯅꯦꯕꯀꯣ, 24 ꯑꯋꯥꯔ, 12 ꯑꯋꯥꯔ ꯎꯠꯄꯅꯦꯕ꯫ ꯑꯗꯨꯃꯥꯏꯅ ꯀꯩꯁꯨꯝ ꯑꯉꯥꯡꯗ ꯁꯤꯖꯤꯟꯅꯅꯨ꯫ ꯀꯩꯒꯤꯅꯣ ꯍꯥꯏꯕꯗ ꯑꯗꯨꯗꯨꯅ ꯃꯥꯒꯤ ꯁꯤꯒꯩ ꯁꯤꯒꯩ ꯌꯥꯎꯕꯗꯣ ꯃꯣꯏꯒꯤꯗꯤ ꯃꯣꯟꯗꯕꯅꯤꯅꯀꯣ, ꯑꯉꯥꯡꯒꯤ ꯀꯩꯅꯣꯗ, ꯑꯊꯤꯐꯝꯗ ꯍꯥꯀꯠꯆꯕ ꯈꯣꯠꯄ ꯀꯩꯒꯨꯝꯕ ꯂꯥꯛꯀꯅꯦꯕꯀꯣ꯫ ꯍꯥꯀꯠꯆꯕ ꯇꯧꯈꯤꯕꯗꯣ ꯐꯠꯇꯦꯗꯅ꯫ ꯑꯗꯣ ꯁꯤ ꯁꯤꯖꯤꯟꯅꯔꯒꯗꯤ ꯅꯣꯏꯗ ꯀꯩꯁꯨꯝ ꯇꯧꯔꯣꯏꯕ꯫ ꯁꯤ ꯀꯌꯥꯝ ꯃꯇꯤꯛꯀꯤ ꯀꯝꯐꯣꯔꯇꯦꯕꯜꯅꯣ ꯍꯥꯏꯔꯒꯗꯤ ꯌꯦꯡꯉꯨꯕꯀꯣ, ꯁꯤ ꯄꯨꯔꯥ ꯐꯤꯅꯤꯁꯦ꯫ ꯑꯩꯈꯣꯏꯒꯤ ꯃꯣꯟ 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 ꯂꯥꯎꯕ ꯑꯩꯈꯣꯏꯒꯤ ꯔꯖꯥꯏꯒꯨꯝꯕꯗ ꯍꯥꯞꯄ, ꯀꯩ ꯍꯥꯏꯅꯤ, ꯕ꯭ꯂꯥꯡꯀꯦꯠꯀꯤ ꯃꯣꯟ ꯃꯣꯟ ꯂꯥꯎꯕꯤ ꯇꯥꯏꯞꯇꯣ ꯑꯗꯨꯃꯥꯏꯅ ꯇꯧꯋꯦꯕ ꯁꯦ꯫ ꯁꯤꯁꯦ ꯑꯩꯈꯣꯏꯒꯤ ꯃꯣꯟ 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 ꯂꯥꯎꯅ ꯁꯣꯐ ꯑꯣꯏ, ꯑꯉꯥꯡꯒꯤ ꯁ꯭ꯀꯤꯟꯗ ꯌꯥꯝ ꯐꯗꯣꯏꯅꯦ꯫ ꯑꯗꯨꯅ ꯑꯩ ꯃꯃꯥꯏꯗ ꯅꯥꯟꯕꯗꯐꯥꯎꯗ ꯀꯌꯥꯝ ꯁꯣꯐ ꯑꯣꯏ꯫ ꯑꯩꯈꯣꯏ ꯃꯆꯥꯊꯣꯏꯗꯤꯀꯣ ꯁꯤ ꯁꯦꯠꯄꯤꯕꯗꯒꯤ ꯍꯔꯥꯎꯕꯅ ꯂꯣꯏꯕ ꯋꯥꯅꯤꯗ꯫ ꯍꯥꯏꯗꯤ ꯑꯃꯈꯛꯇꯨꯅ ꯐꯥꯖꯟꯕ ꯄꯨꯟꯁꯤꯟꯕ ꯃꯁꯥꯗ ꯇꯥꯁꯟꯕ ꯇꯧꯕꯗꯣ, ꯑꯗꯨꯗꯨꯒꯤ ꯃꯆꯥꯊꯣꯏꯗ ꯁꯤ ꯁꯤꯖꯤꯟꯅꯕꯗꯩꯗꯤ ꯃꯆꯥꯊꯣꯏꯗꯣ ꯌꯥꯝ ꯁꯥꯊꯤꯅ ꯍꯔꯥꯎꯈ꯭ꯔꯦꯕꯀꯣ꯫ ꯑꯩꯅ ꯍꯥꯏꯖꯅꯤꯡꯕꯗꯤ ꯃꯌꯥꯝꯁꯨ ꯁꯤꯒꯤ ꯋꯥꯁꯦꯕꯜ ꯗꯥꯏꯄꯔꯁꯦ ꯒꯗꯤ ꯑꯉꯥꯡꯗꯁꯨ ꯀꯝꯐꯣꯔꯇꯦꯕꯜ ꯑꯣꯏꯕ, ꯑꯗꯨꯒꯤꯁꯨ ꯃꯊꯛꯇ ꯏꯁꯥꯗꯁꯨ ꯄꯩꯁꯥꯒꯤ ꯑꯋꯥꯕꯗꯣ ꯀꯣꯛꯇꯣꯏꯅꯦ꯫ ꯑꯗꯨꯒ ꯁꯤꯒ ꯃꯆꯨ ꯃꯆꯨꯒꯤ ꯐꯪꯕꯅꯦ꯫ ꯑꯩꯅ ꯁꯤꯒꯤ ꯃꯆꯨꯗ ꯑꯃ ꯂꯧꯋꯦ, ꯑꯗꯨꯒ ꯁꯤꯒꯤ ꯃꯆꯨꯗ ꯑꯃ ꯂꯧꯋꯦ꯫ ꯁꯤꯒꯤ ꯃꯆꯨꯁꯤꯁꯨ ꯐꯖꯗ꯭ꯔꯥ? ꯑꯗꯣ ꯈꯨꯐꯖ ꯑꯃ ꯆꯥꯗꯅ ꯐꯖꯕꯅꯤ꯫ ꯏꯪꯅꯀꯣ ꯅꯨꯄꯤ ꯃꯆꯥ ꯑꯃꯗ ꯁꯦꯠꯄꯗ ꯌꯥꯝ ꯐꯖꯗꯣꯏꯅꯦ꯫ ꯑꯗꯨꯒ ꯍꯧꯖꯤꯛꯇꯤ ꯏꯪꯊꯝꯊꯥ ꯑꯣꯏꯕꯒꯤ ꯁꯤꯒꯤ ꯃꯊꯛꯇ ꯑꯩꯈꯣꯏꯅ ꯈꯣꯡꯒ꯭ꯔꯥꯎ ꯑꯃ ꯁꯦꯠꯄꯤꯔꯒꯁꯨ ꯑꯗꯨꯝ ꯌꯥꯏ꯫ ꯑꯗꯨꯒ ꯑꯣꯂꯥꯡ ꯊꯥ ꯑꯣꯏꯕ ꯇꯥꯔꯒꯗꯤꯀꯣ, ꯁꯤꯁꯤꯇꯪ ꯁꯦꯠꯂꯒ ꯑꯩꯈꯣꯏꯅ ꯊꯝꯕꯗꯨꯁꯨ ꯀꯩꯁꯨꯝ ꯇꯧꯔꯣꯏ꯫ ꯀꯩꯅꯣꯗ ꯃꯤꯅ ꯌꯦꯡꯕꯗ ꯑꯗꯨꯝ ꯗꯥꯏꯄꯔ ꯃꯥꯟꯗꯦꯕ, ꯑꯗꯨꯝ ꯈꯣꯡꯒ꯭ꯔꯥꯎ ꯃꯥꯜꯂꯦꯕ, ꯃꯥꯟꯗ꯭ꯔꯀꯣ? ꯈꯣꯡꯒ꯭ꯔꯥꯎꯁꯨ ꯑꯣꯏꯕ ꯌꯥꯔꯦ꯫ ꯑꯗꯨꯒ ꯃꯆꯨ ꯃꯆꯨꯒꯤ ꯀꯂꯔꯤꯡ ꯀꯂꯔꯤꯡ ꯃꯌꯥꯝ ꯑꯃ ꯐꯪꯕꯅꯦ꯫ ꯑꯗꯨꯒ ꯅꯣꯏꯅ ꯁꯨꯕꯤꯗꯣꯏꯁꯦ ꯁꯤ ꯈꯛꯇꯅꯦꯕꯀꯣ꯫ ꯁꯦ ꯈ꯭ꯔꯤꯁꯃꯥꯁꯀꯤ ꯃꯇꯝꯗ ꯁꯦꯠꯍꯟꯒꯦ ꯍꯥꯏꯅ ꯇꯧꯔꯤꯅꯦ꯫ ꯐꯖꯗ꯭ꯔꯥ ꯃꯣꯏ ꯄ꯭ꯔꯤꯟꯠꯁꯦ? ꯅꯨꯄꯤ ꯃꯆꯥꯗꯗꯤ ꯄꯪꯐꯗ ꯐꯖꯕꯅꯦ꯫ ꯑꯗꯣ ꯅꯨꯄꯥ ꯃꯆꯥꯁꯤꯡꯒꯤꯁꯨ ꯂꯩꯕꯅꯦ ꯐꯖ ꯐꯖꯕ꯫ ꯑꯗꯣ ꯃꯌꯥꯝ ꯆꯪꯉꯒ ꯑꯗꯨꯝ ꯂꯧꯕ ꯌꯥꯅꯦꯕꯀꯣ꯫ ꯑꯩ ꯃꯇꯨꯡꯗ ꯇꯥꯛꯂꯛꯀꯦ ꯃꯥꯒꯤ ꯂꯤꯡꯛ ꯀꯔꯤ ꯀꯔꯥ ꯀꯗꯥꯏꯗꯒꯤ ꯂꯧꯗꯣꯏꯅꯣ ꯈꯣꯠꯇꯣꯏꯅꯣꯗꯣ ꯑꯩ ꯑꯗꯨꯝ ꯇꯥꯛꯂꯛꯀꯦꯕꯀꯣ꯫ ꯑꯁꯤꯒꯤ ꯋꯥꯁꯦꯕꯜ ꯗꯥꯏꯄꯔꯁꯦ ꯃꯌꯥꯝꯅ ꯄꯥꯝꯕꯤꯔꯒꯗꯤ ꯃꯥꯒꯤ ꯂꯤꯡꯛꯇꯣ ꯑꯩꯒꯤ ꯗꯤꯁꯀ꯭ꯔꯤꯞꯁꯟꯗ ꯍꯥꯞꯆꯔꯝꯒꯦ꯫ ꯄꯥꯝꯕꯤꯔꯒꯗꯤ ꯃꯌꯥꯝꯅ ꯂꯧꯕꯤꯌꯣ꯫ ꯑꯩ ꯀꯩꯁꯨ ꯃꯌꯥꯝꯗ ꯂꯩꯗꯕ ꯌꯥꯗꯦ ꯍꯥꯏꯅ ꯑꯩ ꯀꯩꯁꯨ ꯐꯣꯔꯁ ꯇꯧꯔꯣꯏ꯫ ꯑꯗꯨꯒ ꯁꯤꯁꯦ ꯃꯤꯟꯇ꯭ꯔꯥ, ꯐ꯭ꯂꯤꯞꯀꯥꯔꯠꯇꯁꯨ ꯐꯪꯕꯅꯦ, ꯑꯗꯨꯒ ꯃꯥꯏꯂꯣꯗꯁꯨ ꯐꯪꯕꯅꯦ꯫ ꯀꯔꯝꯕ ꯋꯦꯕꯁꯥꯏꯠꯇꯒꯤ ꯆꯪꯉꯒ ꯅꯣꯏꯅ ꯂꯧꯅꯤꯡꯕꯗꯣ ꯑꯄꯥꯝꯕ ꯋꯦꯕꯁꯥꯏꯠꯇꯒꯤ ꯆꯪꯉꯒ ꯂꯧꯕꯤꯌꯣ꯫